ꯃꯅꯤꯄꯨꯔꯗ ꯁꯥꯟꯇꯤ ꯍꯟꯖꯤꯜꯂꯦ ꯍꯥꯏꯕ ꯋꯥꯐꯝꯁꯤ ꯍꯥꯏꯍꯟꯅꯤꯡꯗ꯭ꯔꯤꯕ ꯃꯔꯝꯗꯤ ꯃꯅꯤꯄꯨꯔꯗ ꯁꯥꯟꯇꯤ ꯍꯟꯖꯤꯜꯂꯦ ꯍꯥꯏꯕꯁꯤ ꯑꯩꯈꯣꯏꯒꯤ ꯆꯩꯊꯦꯡ ꯐꯪꯉꯤꯕ ꯃꯤꯌꯥꯝꯁꯤꯅ ꯈꯨꯝꯃꯛꯑꯀꯥꯟꯗ ꯑꯩꯈꯣꯏ ꯍꯥꯏꯒꯗꯕꯅꯤ꯫ 1997ꯀꯤ ꯑꯥꯒꯁ 4ꯗ ꯑꯃꯨꯛ ꯀꯣꯟꯅ ꯁꯤꯜꯂꯒ ꯃꯅꯤꯄꯨꯔꯒꯤ ꯃꯤꯌꯥꯝꯒ ꯂꯣꯏꯅꯅ ꯏꯝꯐꯥꯜꯗ ꯑꯆꯧꯕ ꯔꯦꯂꯤ ꯑꯃ ꯆꯠꯈꯤ꯫ ꯀꯔꯤꯒꯤꯗꯃꯛꯇ ꯆꯠꯂꯤꯕ ꯔꯦꯂꯤꯅꯣ ꯍꯥꯏꯔꯒꯗꯤ, ꯃꯇꯝꯗꯨꯗ ꯚꯥꯔꯠ ꯁꯔꯀꯥꯔꯅ ꯃꯅꯤꯄꯨꯔꯒꯤ ꯑꯄꯨꯟꯕ ꯁꯛꯇꯝꯗ ꯁꯤꯡꯅꯔꯛꯄꯒꯤ ꯈꯣꯡꯊꯥꯡ ꯑꯃ ꯊꯥꯡꯕ ꯍꯧꯔꯛꯄꯗꯒꯤ, ꯃꯗꯨꯒꯤ ꯃꯥꯌꯣꯛꯇ ꯑꯩꯈꯣꯏ ꯃꯅꯤꯄꯨꯔꯒꯤ ꯃꯤꯌꯥꯝꯅ ꯑꯗꯨꯒꯨꯝꯕ ꯃꯅꯤꯄꯨꯔꯒꯤ ꯑꯄꯨꯟꯕ ꯁꯛꯇꯝ ꯑꯁꯤ ꯀꯥꯏꯕ ꯌꯥꯔꯣꯏ, ꯑꯗꯨꯒꯨꯝꯕ ꯈꯣꯡꯊꯥꯡ ꯑꯃꯠꯇ ꯂꯧꯈꯠꯄ ꯌꯥꯔꯣꯏ, ꯂꯝꯗꯝꯁꯤꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛꯁꯤ ꯑꯃꯠꯇ ꯑꯣꯏꯅ ꯂꯩꯃꯤꯟꯅꯒꯗꯕꯅꯤ, ꯃꯗꯨꯒꯤ ꯃꯥꯌꯣꯛꯇ ꯊꯕꯛ ꯇꯧꯕ ꯌꯥꯔꯣꯏ ꯍꯥꯏꯕ ꯋꯥꯈꯜꯂꯣꯟꯗ ꯑꯩꯈꯣꯏꯒꯨꯝꯕ ꯑꯥꯒꯁ 4, 1997ꯁꯤꯗ ꯑꯆꯧꯕ ꯔꯦꯂꯤ ꯑꯃ ꯆꯠꯈꯤ꯫ ꯍꯥꯏꯔꯤꯕ ꯔꯦꯂꯤ ꯑꯗꯨ ꯌꯥꯝꯅ ꯑꯩꯇꯤꯍꯥꯁꯤꯛ ꯑꯣꯏꯕ, ꯃꯤꯑꯣꯏ ꯂꯥꯈ 5ꯃꯨꯛꯅ ꯁꯔꯨꯛ ꯌꯥꯈꯤꯕ, ꯁꯥꯎꯠ ꯏꯁ ꯑꯦꯁꯤꯌꯥꯗ ꯍꯧꯖꯤꯛ ꯐꯥꯎꯕꯒꯤ ꯑꯣꯏꯅ ꯈ꯭ꯋꯥꯏꯗꯒꯤ ꯆꯥꯎꯕ ꯃꯤꯌꯥꯝꯒꯤ ꯔꯦꯂꯤ ꯑꯃ ꯑꯣꯏꯗꯨꯅ ꯂꯩꯔꯤꯕ ꯔꯦꯂꯤꯅꯤ꯫ ꯍꯥꯏꯔꯤꯕ ꯔꯦꯂꯤ ꯑꯗꯨ ꯆꯠꯈ꯭ꯔꯕ ꯃꯇꯨꯡ ꯃꯊꯪꯒꯤ ꯆꯍꯤ, ꯍꯥꯏꯕꯗꯤ 1998ꯗ ꯑꯩꯈꯣꯏ ꯉꯁꯤ ꯃꯐꯝ ꯂꯦꯞꯆꯔꯤꯕ ꯃꯐꯝ, ꯏꯝꯐꯥꯜꯒꯤ ꯄꯣꯂꯣ ꯒ꯭ꯔꯥꯎꯟꯒꯤ ꯅꯣꯡꯄꯣꯛ ꯊꯪꯕ ꯁꯔꯨꯛ, ꯑꯗꯨꯒ ꯃꯅꯤꯄꯨꯔ ꯁ꯭ꯇꯦꯠ ꯃ꯭ꯌꯨꯖꯤꯌꯝꯒꯤꯅ ꯑꯋꯥꯡ ꯊꯪꯕꯗ ꯂꯩꯕ ꯃꯐꯝ ꯑꯁꯤꯗ ꯑꯩꯈꯣꯏ ꯑꯃꯨꯛ ꯀꯣꯟꯅ ꯁꯤꯟꯖꯔꯒ ꯃꯐꯝꯁꯤꯗ ꯏꯟꯇꯤꯒ꯭ꯔꯤꯇꯤ ꯄꯤꯂꯔ ꯑꯃ ꯌꯨꯡꯅꯕ ꯊꯧꯔꯥꯡ ꯇꯧꯖꯕꯅꯤ꯫ ꯑꯗꯨꯒꯤ ꯍꯥꯏꯔꯤꯕ ꯄꯤꯂꯔ ꯑꯗꯨ ꯃꯇꯝꯗꯨꯒꯤ ꯆꯤꯐ ꯃꯤꯅꯤꯁꯇꯔ ꯑꯣꯏꯔꯤꯕ ꯗꯥꯕꯨ ꯅꯤꯄꯥꯝꯆꯥꯅ ꯐꯥꯎꯟꯗꯦꯁꯟ ꯁ꯭ꯇꯣꯟ ꯌꯨꯡꯉꯒ ꯑꯗꯨꯒꯨꯝꯕ 1997ꯀꯤ ꯑꯥꯒꯁ 98ꯗ ꯑꯩꯈꯣꯏ ꯃꯗꯨ ꯑꯥꯒꯁ 4ꯗ ꯑꯩꯈꯣꯏꯒꯤ ꯃꯁꯤꯒꯤ ꯀꯩꯅꯣꯒꯤ ꯃꯅꯤꯄꯨꯔ ꯏꯟꯇꯤꯒ꯭ꯔꯤꯇꯤ ꯄꯤꯂꯔ ꯑꯁꯤ ꯌꯨꯡꯖꯔꯒ ꯍꯥꯏꯔꯤꯕ ꯅꯨꯃꯤꯠꯇꯨꯗꯒꯤ ꯍꯧꯔꯒ ꯑꯩꯈꯣꯏꯅ ꯆꯍꯤ ꯈꯨꯗꯤꯡꯒꯤ ꯑꯃꯨꯛ ꯀꯣꯟꯅ ꯃꯅꯤꯄꯨꯔꯒꯤ ꯏꯟꯇꯤꯒ꯭ꯔꯤꯇꯤ ꯗꯦ ꯍꯥꯏꯔꯒ ꯊꯧꯔꯝ ꯄꯥꯡꯊꯣꯛꯂꯦ꯫ ꯊꯧꯔꯝ ꯑꯁꯤ ꯄꯥꯡꯊꯣꯛꯄꯒ ꯂꯣꯏꯅꯅ ꯑꯩꯈꯣꯏ ꯃꯅꯤꯄꯨꯔꯒꯤ ꯃꯤꯌꯥꯝꯒ ꯂꯣꯏꯅꯅ ꯑꯃꯨꯛ ꯀꯣꯟꯅ ꯑꯆꯦꯠꯄ ꯋꯥꯔꯦꯞ ꯑꯃ ꯍꯦꯛ ꯍꯦꯛ ꯂꯧꯖꯔꯤ꯫ ꯑꯗꯨꯒꯨꯝꯕ 1997ꯗ ꯃꯤꯑꯣꯏ ꯂꯥꯈ 5ꯃꯨꯛꯅ ꯁꯔꯨꯛ ꯌꯥꯔꯒ ꯆꯠꯈꯤꯕ ꯔꯦꯂꯤ ꯑꯗꯨ ꯂꯣꯏꯁꯤꯜꯂꯛꯄꯗ ꯃꯄꯥꯟ ꯀꯥꯡꯖꯩꯕꯨꯡꯗ ꯑꯩꯈꯣꯏ ꯑꯆꯧꯕ ꯃꯤꯐꯝ ꯑꯃ ꯐꯝꯃꯒ ꯃꯤꯐꯝꯗꯨꯅ ꯃꯅꯤꯄꯨꯔꯒꯤ ꯑꯄꯨꯟꯕ ꯁꯛꯇꯝ ꯀꯥꯏꯕ ꯌꯥꯔꯣꯏ, ꯃꯅꯤꯄꯨꯔꯗ ꯈꯨꯟꯗꯥꯃꯤꯟꯅꯔꯤꯕ ꯀꯥꯡꯂꯨꯞ ꯐꯨꯔꯨꯞ ꯈꯨꯗꯤꯡꯃꯛ ꯅꯨꯡꯁꯤ ꯆꯥꯟꯅꯅ ꯂꯩꯃꯤꯟꯅꯒꯗꯕꯅꯤ ꯍꯥꯏꯕ ꯋꯥꯈꯜꯂꯣꯟꯗ ꯑꯩꯈꯣꯏ ꯑꯆꯧꯕ ꯋꯥꯔꯦꯞ ꯑꯃ ꯂꯧꯈꯤꯑꯕ꯫ ꯑꯗꯨꯒꯤ ꯋꯥꯔꯦꯞꯇꯨ ꯑꯃꯨꯛꯀ ꯍꯟꯅ ꯔꯤꯑꯦꯐꯥꯔꯝ ꯇꯧꯕꯒ ꯂꯣꯏꯅꯅ ꯂꯦꯞꯄ ꯂꯩꯇꯅ ꯁꯤꯡꯅꯔꯛꯏꯕ, ꯃꯅꯤꯄꯨꯔꯒꯤ ꯑꯄꯨꯟꯕ ꯁꯛꯇꯝꯗ ꯁꯤꯟꯅꯔꯛꯏꯕ, ꯃꯅꯤꯄꯨꯔꯗ ꯈꯨꯟꯗꯥꯃꯤꯟꯅꯕ ꯀꯥꯡꯂꯨꯞ ꯐꯨꯔꯨꯞꯁꯤꯡꯒꯤ ꯃꯔꯛꯇ ꯇꯣꯈꯥꯏ ꯇꯣꯈꯥꯏ ꯁꯥꯟꯅꯕ ꯁꯤꯜꯂꯤꯕ ꯑꯗꯨꯒꯨꯝꯕ ꯗꯤꯚꯤꯁꯤꯚ ꯄꯣꯂꯤꯁꯤ ꯃꯌꯥꯝ, ꯗꯤꯚꯤꯁꯤꯚ ꯒꯦꯝ ꯃꯌꯥꯝꯗꯣ ꯃꯗꯨ ꯁꯨꯡꯌꯥ ꯌꯥꯔꯣꯏ, ꯑꯩꯈꯣꯏ ꯆꯞ ꯆꯥꯅ ꯊꯦꯡꯅꯒꯅꯤ ꯍꯥꯏꯕ ꯑꯆꯦꯠꯄ ꯐꯤꯔꯦꯞ ꯑꯃꯁꯨ ꯅꯧꯍꯧꯅꯅ ꯑꯥꯒꯁ 4 ꯈꯨꯗꯤꯡꯒꯤ ꯑꯩꯈꯣꯏ ꯂꯧꯖꯔꯤꯕꯅꯤ꯫ ꯑꯗꯨꯅ ꯃꯁꯤ ꯑꯩꯈꯣꯏ ꯑꯥꯒꯁ 4 ꯂꯩꯔꯤꯕ, ꯑꯥꯒꯁ 4ꯗ ꯋꯥꯔꯦꯞ ꯂꯧꯖꯔꯤꯕ ꯑꯥꯒꯁ 4ꯒꯤ ꯊꯧꯔꯝ ꯑꯩꯈꯣꯏ ꯂꯦꯞꯇꯅ ꯄꯥꯡꯊꯣꯛꯆꯔꯤꯕꯅꯤꯅ, ꯑꯩꯈꯣꯏ ꯃꯅꯤꯄꯨꯔꯒꯤ ꯃꯤꯌꯥꯝꯗ ꯑꯩꯈꯣꯏꯒꯤ ꯊꯃꯣꯏꯗ ꯏꯔꯩꯄꯥꯛ ꯏꯔꯝꯗꯝ ꯅꯨꯡꯁꯤꯕ, ꯃꯅꯤꯄꯨꯔꯒꯤ ꯑꯄꯨꯟꯕ ꯁꯛꯇꯝ ꯀꯥꯏꯍꯟꯗꯅꯕꯒꯤ ꯑꯆꯦꯠꯄ ꯐꯤꯔꯦꯞ ꯑꯃ ꯂꯩꯔꯤ꯫ ꯃꯔꯝꯗꯨꯅ ꯂꯝꯗꯝꯁꯤꯗ ꯈꯨꯟꯗꯥꯃꯤꯔꯤꯕ ꯀꯅꯥꯒꯨꯝꯕ ꯀꯥꯡꯂꯨꯞ ꯐꯨꯔꯨꯞ ꯑꯃꯠꯇꯅ ꯑꯃꯗꯤ ꯀꯥꯡꯂꯨꯞ ꯐꯨꯔꯨꯞꯇ ꯌꯨꯝꯐꯝ ꯑꯣꯏꯕ ꯈꯨꯠꯂꯥꯏ ꯄꯥꯏꯕ ꯂꯥꯜꯍꯧꯕꯁꯤꯡꯅ ꯃꯅꯤꯄꯨꯔ ꯊꯨꯒꯥꯏꯅꯕ ꯍꯣꯠꯅꯕꯤꯒꯅꯨ ꯑꯃꯗꯤ ꯚꯥꯔꯠ ꯁꯔꯀꯥꯔꯅ ꯏꯟꯁꯤꯜꯂꯛꯄ, ꯚꯥꯔꯠ ꯁꯔꯀꯥꯔꯅ ꯇꯧꯔꯛꯄ ꯆꯤꯔꯣꯟꯗꯁꯨ ꯑꯗꯨꯒꯨꯝꯕ ꯀꯥꯡꯂꯨꯞ ꯐꯨꯔꯨꯞꯁꯤꯡ ꯑꯗꯨꯅ ꯊꯨꯕꯤꯒꯅꯨ꯫ ꯃꯔꯝꯗꯤ ꯀꯔꯤꯒꯤꯅꯣ ꯍꯥꯏ ꯀꯥꯟꯗ ꯃꯅꯤꯄꯨꯔꯁꯤ ꯑꯄꯤꯛꯄ ꯁ꯭ꯇꯦꯠ ꯑꯃꯅꯤ꯫ ꯉꯜꯂꯤꯉꯩ ꯃꯇꯝꯗꯒꯤ ꯑꯩꯈꯣꯏ ꯄꯨꯟꯅ ꯈꯨꯟꯗꯥ ꯂꯩꯇꯥꯃꯤꯟꯅ ꯂꯩꯔꯛꯄꯅꯤ꯫ ꯑꯗꯨꯅ ꯑꯩꯈꯣꯏꯅ ꯑꯩꯈꯣꯏꯒꯤ ꯇꯨꯡꯒꯤ ꯏꯔꯥꯏꯕꯥꯛ ꯂꯦꯞꯆꯅꯕ ꯍꯣꯠꯅꯕ ꯃꯇꯝꯗ ꯑꯩꯈꯣꯏ ꯄꯨꯟꯅ ꯃꯅꯤꯄꯨꯔꯗ ꯈꯨꯟꯗꯥꯃꯤꯟꯅꯔꯤꯕ ꯀꯥꯡꯂꯨꯞ ꯐꯨꯔꯨꯞ ꯑꯩꯈꯣꯏ ꯄꯨꯟꯅ ꯑꯐ ꯐꯠꯇ ꯇꯥꯟꯅꯔꯒ ꯑꯋꯥ ꯅꯨꯡꯉꯥꯏ ꯁꯔꯨꯛ ꯌꯥꯃꯤꯟꯅꯔꯀꯥꯟꯗ ꯑꯩꯈꯣꯏꯒꯤ ꯇꯨꯡꯒꯤ ꯏꯔꯥꯏꯕꯥꯛ ꯑꯩꯈꯣꯏꯅ ꯂꯦꯞꯆꯒꯗꯕꯅꯤ꯫ ꯑꯇꯣꯞꯄ ꯀꯥꯡꯂꯨꯞ ꯑꯃꯅ, ꯑꯇꯣꯞꯄ ꯐꯣꯔꯁ ꯑꯃꯅ ꯑꯩꯈꯣꯏꯒꯤ ꯇꯨꯡꯒꯤ ꯂꯥꯏꯕꯛ ꯂꯦꯞꯍꯟꯒꯅꯤ ꯍꯥꯏꯔꯒꯗꯤ ꯃꯗꯨꯅ ꯂꯝꯗꯝꯁꯤꯗ ꯍꯦꯟꯅ ꯍꯦꯟꯅ ꯏꯔꯥꯡ ꯊꯣꯛꯀꯅꯤ, ꯇꯪꯗꯨ ꯂꯩꯇꯥꯕ ꯐꯤꯕꯝ ꯑꯃ ꯑꯣꯏꯔꯛꯄ ꯉꯝꯃꯣꯏ꯫ ꯉꯁꯤꯃꯛꯁꯨ ꯃꯅꯤꯄꯨꯔꯗ ꯇꯪꯗꯨ ꯂꯩꯇꯥꯕ ꯐꯤꯕꯝ ꯑꯗꯨꯒꯨꯝꯕ ꯀꯥꯡꯂꯨꯞ ꯐꯨꯔꯨꯞꯇ ꯌꯨꯝꯐꯝ ꯑꯣꯏꯕ ꯃꯔꯨꯑꯣꯏꯅ ꯀꯨꯀꯤꯖꯣ ꯃꯤꯂꯤꯇꯦꯟꯠꯁꯤꯡ ꯑꯁꯤꯅ ꯑꯩꯈꯣꯏ ꯃ꯭ꯌꯥꯟꯃꯥꯔꯗ ꯂꯥꯛꯄ ꯃꯌꯥꯝ ꯑꯃ ꯌꯥꯎꯁꯤꯜꯂꯒ ꯃꯗꯨꯅ ꯑꯩꯈꯣꯏꯒꯤ ꯁꯦꯄꯔꯦꯠ ꯑꯦꯗꯃꯤꯅꯤꯁꯇ꯭ꯔꯦꯁꯟ ꯇꯥꯜꯂꯛꯄ, ꯃꯈꯣꯏꯒꯤ ꯇꯣꯉꯥꯟꯕ ꯂꯩꯉꯥꯛ ꯑꯃ ꯁꯦꯝꯃꯛꯄ, ꯃꯅꯤꯄꯨꯔ ꯊꯨꯒꯥꯏꯅꯕ ꯍꯣꯠꯅꯔꯛꯄ, ꯀꯅꯥꯒꯤ ꯊꯧꯏꯟꯁꯤꯟꯗ? ꯚꯥꯔꯠ ꯁꯔꯀꯥꯔꯒꯤ ꯊꯧꯏꯟꯁꯤꯟꯗꯒꯤ ꯇꯧꯔꯛꯄꯗꯨꯅ ꯉꯁꯤ ꯃꯅꯤꯄꯨꯔꯗ ꯇꯪ ꯇꯥꯗꯕ ꯐꯤꯕꯝ ꯑꯃ ꯂꯩꯔꯦ꯫ ꯁꯤꯒꯨꯝꯕ ꯆꯩꯔꯛꯁꯤꯗ ꯚꯥꯔꯠ ꯁꯔꯀꯥꯔꯅ, ꯚꯥꯔꯠꯀꯤ ꯌꯨꯅꯤꯌꯟ ꯍꯣꯝ ꯃꯤꯅꯤꯁꯇꯔꯅ ꯄꯥꯔꯂꯥꯃꯦꯟꯗ ꯑꯃꯗꯤ ꯃꯅꯤꯄꯨꯔꯒꯤ ꯒꯚꯔꯅꯔꯅ ꯇꯣꯉꯥꯟ ꯇꯣꯉꯥꯟꯕ ꯄ꯭ꯂꯦꯠꯐꯣꯝꯁꯤꯡꯗ ꯑꯩꯈꯣꯏ ꯃꯅꯤꯄꯨꯔꯗ ꯍꯧꯖꯤꯛ ꯁꯥꯟꯇꯤ ꯂꯥꯛꯄ ꯍꯧꯔꯦ ꯍꯥꯏꯅ ꯌꯥꯝꯅ ꯀ꯭ꯂꯦꯝ ꯇꯧꯔꯤ꯫ ꯂꯩꯔꯤꯕ ꯃꯈꯣꯏꯒꯤ ꯃꯤꯠꯌꯦꯡꯗ ꯅꯣꯡꯃꯩ ꯃꯈꯣꯟ ꯇꯥꯗ꯭ꯔꯒ, ꯃꯤꯁꯤ ꯃꯤꯅꯥ ꯌꯥꯎꯗ꯭ꯔꯒ ꯁꯥꯟꯇꯤ ꯂꯥꯛꯑꯦꯅ ꯈꯟꯕꯗꯤ ꯂꯥꯟꯒꯅꯤ꯫ ꯃꯅꯤꯄꯨꯔꯁꯦ ꯁꯥꯟꯇꯤ ꯂꯩꯇꯦ꯫ ꯃꯍꯧꯁꯥꯒꯤ ꯐꯤꯕꯝꯗ ꯇꯪꯗꯨ ꯂꯩꯇꯥꯗꯕ ꯐꯤꯕꯝ ꯑꯃꯗ ꯂꯩꯔꯤ꯫ ꯃꯅꯤꯄꯨꯔꯗ ꯂꯩꯔꯤꯁꯤ ꯄꯣꯖꯤꯇꯤꯚ ꯄꯤꯁ ꯅꯠꯇꯦ, ꯅꯦꯒꯦꯇꯤꯚ ꯄꯤꯁꯅꯤ꯫ ꯍꯥꯏꯕꯗꯤ ꯄꯣꯖꯤꯇꯤꯚ ꯄꯤꯁ ꯍꯥꯏꯁꯤ ꯃꯤꯑꯣꯏ ꯈꯨꯗꯤꯡꯃꯛꯅ ꯑꯩꯈꯣꯏꯒꯤ ꯍꯥꯟꯅꯒꯤ ꯐꯤꯕꯝꯗ ꯍꯟꯖꯤꯜꯂꯛꯑꯀꯥꯟꯗ ꯃꯗꯨ ꯄꯣꯖꯤꯇꯤꯚ ꯄꯤꯁ ꯑꯣꯏꯒꯗꯣꯔꯤꯕꯅꯦꯕ꯫ ꯑꯗꯨꯅ ꯃꯁꯤ ꯍꯧꯖꯤꯛ ꯂꯩꯔꯤꯕ ꯐꯤꯕꯝ ꯑꯁꯤꯗꯤ ꯅꯦꯒꯦꯇꯤꯚ ꯄꯤꯁꯅꯤ꯫ ꯑꯗꯨꯅ ꯃꯁꯤ ꯃꯅꯤꯄꯨꯔꯗ ꯍꯧꯖꯤꯛ ꯁꯥꯟꯇꯤ ꯍꯟꯖꯤꯜꯂꯛꯑꯦ ꯍꯥꯏꯕ ꯋꯥꯐꯝꯁꯤ ꯌꯥꯝꯅ ꯍꯥꯏꯃꯟꯕ ꯊꯣꯛꯏ, ꯉꯟꯕ ꯊꯣꯛꯏ꯫ ꯃꯔꯝꯗꯤ ꯀꯔꯤꯒꯨꯝꯕ ꯃꯅꯤꯄꯨꯔꯒꯤ ꯌꯦꯜꯍꯧꯃꯤ ꯑꯣꯏꯔꯤꯕ ꯏꯟꯗꯤꯖꯤꯅꯁ ꯄꯤꯄꯜ ꯑꯃꯅ ꯃꯔꯩꯕꯥꯛꯇ ꯐꯨꯔꯨꯞ ꯑꯃꯒꯤ ꯑꯩꯈꯣꯏ ꯃꯤꯌꯥꯝꯁꯤꯅ ꯃꯔꯩꯕꯥꯛꯇ ꯔꯤꯐ꯭ꯌꯨꯖꯤꯒꯤ ꯊꯥꯛꯇ ꯂꯩꯔꯤꯕ ꯑꯩꯈꯣꯏꯒꯤ ꯔꯤꯂꯤꯐ ꯀꯦꯝꯞꯇ ꯂꯩꯔꯤꯕ ꯃꯌꯥꯝꯁꯦ ꯃꯁꯤ ꯃꯥꯒꯤ ꯃꯈꯨꯟꯗ ꯃꯥꯒꯤ ꯃꯌꯨꯝꯗ ꯍꯟꯖꯤꯜꯂꯒ ꯇꯪ ꯇꯥꯅ ꯋꯥꯈꯜ ꯅꯨꯡꯉꯥꯏꯅ ꯂꯩꯕ ꯉꯝꯗ꯭ꯔꯤ ꯐꯥꯎꯕꯗꯤ ꯃꯅꯤꯄꯨꯔꯗ ꯁꯥꯟꯇꯤ ꯂꯩꯔꯦ ꯍꯥꯏꯕ ꯁꯨꯡꯂꯧ ꯂꯧꯕ ꯌꯥꯔꯣꯏꯕ꯫ ꯑꯗꯣ ꯔꯤꯂꯤꯐ ꯀꯦꯝꯞ ꯃꯅꯤꯄꯨꯔꯗ ꯁꯥꯟꯇꯤ ꯂꯩꯔꯦ, ꯃꯅꯤꯄꯨꯔꯒꯤ ꯏꯔꯥꯡꯁꯦ ꯂꯣꯏꯔꯦ ꯍꯥꯏꯔꯤ ꯀꯔꯝ ꯀꯥꯟꯗ ꯈꯪꯒꯗꯒꯦ? ꯃꯗꯨꯒꯤ ꯀꯔꯝꯕ ꯃꯇꯝꯗ ꯃꯗꯨꯒꯤ ꯆꯞ ꯆꯥꯕ ꯈꯨꯗꯝ ꯑꯣꯏꯒꯗꯒꯦ ꯍꯥꯏꯔꯒꯗꯤ ꯔꯤꯂꯤꯐ ꯀꯦꯝꯞꯇ ꯂꯩꯔꯤꯕ ꯃꯌꯥꯝꯁꯤꯅ ꯑꯩꯈꯣꯏ ꯃꯥꯒꯤ ꯃꯥꯒꯤ ꯃꯌꯨꯝꯗ ꯍꯟꯖꯤꯜꯂꯒ ꯑꯩꯈꯣꯏ ꯇꯪꯗꯨ ꯂꯩꯇꯥꯅ ꯂꯩꯕ ꯃꯇꯝꯗ ꯃꯅꯤꯄꯨꯔ ꯁꯥꯟꯇꯤ ꯂꯩꯔꯦ ꯍꯥꯏꯕ ꯉꯝꯒꯗꯕꯅꯦꯕ꯫ ꯍꯧꯖꯤꯛ ꯔꯤꯂꯤꯐ ꯀꯦꯝꯞꯇ ꯂꯩꯔꯤꯕ IDPꯁꯤꯡ ꯍꯥꯏꯇꯥꯔꯦ, ꯃꯌꯥꯝꯅ ꯃꯁꯤꯗ ꯀꯨꯀꯤꯒꯤ ꯑꯁꯨꯛ, ꯃꯩꯇꯩꯒꯤ ꯑꯁꯨꯛ ꯍꯥꯏꯕꯗ, ꯃꯩꯇꯩꯒꯤꯗꯤ IDPꯁꯤꯡꯗ ꯂꯩ, ꯑꯁꯦꯡꯕ ꯃꯌꯨꯝ ꯃꯀꯩ ꯊꯨꯒꯥꯏꯕꯤꯔꯕ ꯂꯩꯇ꯭ꯔꯕ ꯀꯥꯡꯕꯨꯅꯤ꯫ ꯑꯗꯨꯒ ꯁꯤ ꯑꯩꯈꯣꯏꯒꯤ ꯇꯝꯄꯥꯛꯀꯤ ꯃꯐꯝ ꯀꯌꯥꯗꯒꯤ, ꯇꯝꯄꯥꯛꯀ ꯈꯣꯜꯂꯣꯟꯅꯕ ꯃꯐꯝ ꯀꯌꯥꯗꯒꯤ ꯆꯦꯟꯈ꯭ꯔꯒ ꯀꯨꯀꯤꯁꯤꯡ ꯂꯩꯕ ꯃꯌꯥꯝꯗꯨꯗꯤ, ꯑꯗꯨꯒꯨꯝꯕ ꯀꯨꯀꯤꯁꯤꯡꯗꯨꯒꯤ ꯃꯔꯛꯇꯗꯤ ꯑꯩꯈꯣꯏ ꯃꯌꯨꯝ ꯑꯅꯤ ꯂꯩꯕꯅꯤ꯫ ꯏꯝꯐꯥꯜꯗ ꯃꯌꯨꯝ ꯂꯩꯕ, ꯃꯥꯒꯤ ꯈꯨꯟꯗꯁꯨ ꯃꯌꯨꯝ ꯂꯩꯕꯅꯦ꯫ ꯃꯈꯣꯏꯗꯤ ꯑꯃꯔꯣꯝꯗ ꯍꯥꯏꯔꯤꯕ ꯀꯨꯀꯤ ꯑꯁꯨꯛ IDPꯅꯤ ꯍꯥꯏꯗꯅ ꯃꯗꯨꯒꯨꯝꯕ ꯇꯪꯈꯥꯏ ꯑꯃꯗꯤ ꯑꯁꯦꯡꯕ IDP ꯅꯠꯇꯦꯕ꯫ ꯃꯔꯝꯗꯤ ꯃꯈꯣꯏꯗꯤ ꯏꯝꯐꯥꯜꯗꯁꯨ ꯂꯩꯕ, ꯃꯥꯒꯤ ꯃꯥꯒꯤ ꯈꯨꯟꯗꯁꯨ ꯃꯌꯨꯝ ꯃꯀꯩ ꯂꯩꯕ ꯀꯥꯡꯕꯨꯅꯦꯕ꯫ ꯑꯗꯨꯅ ꯚꯥꯔꯠ ꯁꯔꯀꯥꯔꯅ ꯍꯧꯖꯤꯛꯁꯨ ꯃꯇꯝꯁꯤ, ꯂꯝꯗꯝꯁꯤꯒꯤ ꯌꯦꯜꯍꯧꯃꯤ ꯑꯣꯏꯔꯕ ꯃꯩꯇꯩꯁꯤꯡꯅ ꯑꯩꯈꯣꯏ ꯚꯥꯔꯠꯀ ꯁꯝꯅꯕ ꯇꯣꯉꯥꯟ ꯇꯣꯉꯥꯟꯕ ꯃꯅꯤꯄꯨꯔꯒ ꯁꯝꯅꯕ ꯅꯦꯁꯅꯦꯜ ꯍꯥꯏꯋꯦꯁꯤꯡꯗ ꯐꯥꯎꯅ ꯆꯠꯄ ꯌꯥꯍꯟꯗ꯭ꯔꯤꯑꯕ꯫ ꯌꯥꯍꯟꯗꯕꯅꯤ꯫ ꯃꯁꯤ ꯒꯣꯔꯃꯦꯟ ꯑꯣꯐ ꯏꯟꯗꯤꯌꯥꯒꯤ ꯊꯑꯣꯏꯅ ꯇꯧꯕ ꯊꯧꯁꯤꯜꯅꯤ꯫ ꯀꯌꯥꯔꯛ ꯀꯟꯅ ꯚꯥꯔꯠ ꯁꯔꯀꯥꯔꯅ ꯃꯁꯤꯒꯨꯝꯕꯒꯤ ꯃꯇꯥꯡꯗ ꯐ꯭ꯔꯤ ꯃꯨꯚꯃꯦꯟ ꯌꯥꯅꯤ, ꯃꯗꯨꯒꯤ ꯊꯧꯔꯥꯡ ꯂꯧꯈꯠꯂꯦ ꯈꯣꯠꯂꯦ ꯍꯥꯏꯔꯒ ꯊꯕꯛ ꯑꯣꯏꯅꯗꯤ ꯏꯄꯥꯡ ꯄꯥꯡꯊꯣꯛꯇꯕ꯫ ꯑꯗꯨꯅ ꯚꯥꯔꯠ ꯁꯔꯀꯥꯔꯒꯤ ꯊꯃꯣꯏ ꯁꯦꯡꯗꯕ ꯃꯑꯣꯡ ꯑꯃꯅ ꯃꯅꯤꯄꯨꯔꯗ ꯏꯔꯥꯡ ꯑꯁꯤ ꯂꯩꯕꯅꯤ꯫ ꯑꯗꯣ ꯍꯧꯖꯤꯛ ꯃꯅꯤꯄꯨꯔꯗ ꯁꯥꯟꯇꯤ ꯀꯔꯤꯒꯨꯝꯕ ꯃꯑꯣꯡ ꯑꯃꯠꯇ ꯂꯩꯇ꯭ꯔꯤ ꯍꯥꯏꯕꯁꯤ ꯑꯩꯈꯣꯏ ꯍꯧꯖꯤꯛ ꯍꯥꯏꯒꯅꯤ꯫ ꯑꯗꯣ ꯚꯥꯔꯠ ꯁꯔꯀꯥꯔꯅ ꯑꯩꯈꯣꯏꯒꯤ ꯀꯔꯤꯒꯨꯝꯕ ꯃꯑꯣꯡ ꯑꯃꯠꯇꯗ ꯃꯅꯤꯄꯨꯔꯗ ꯁꯥꯟꯇꯤ ꯍꯟꯖꯤꯜꯂꯦ ꯍꯥꯏꯕ ꯋꯥꯐꯝꯁꯤ ꯍꯥꯏꯍꯟꯅꯤꯡꯗ꯭ꯔꯤ ꯍꯧꯖꯤꯛ ꯐꯥꯎꯒꯤ ꯃꯔꯝꯗꯤ ꯃꯅꯤꯄꯨꯔꯗ ꯁꯥꯟꯇꯤ ꯍꯟꯖꯤꯜꯂꯛꯑꯦ ꯍꯥꯏꯕꯁꯤ ꯑꯩꯈꯣꯏꯒꯤ ꯆꯩꯊꯦꯡ ꯐꯪꯉꯤꯕ ꯃꯤꯌꯥꯝꯁꯤꯅ ꯈꯨꯝꯃꯛꯑꯀꯥꯟꯗ ꯑꯩꯈꯣꯏ ꯍꯥꯏꯒꯗꯕꯅꯤ꯫ ꯑꯩꯈꯣꯏ ꯆꯩꯊꯦꯡ ꯐꯪꯉꯤꯕ ꯑꯩꯈꯣꯏ ꯃꯤꯌꯥꯝꯁꯤꯅ ꯍꯧꯖꯤꯛ ꯃꯅꯤꯄꯨꯔꯗ ꯁꯥꯟꯇꯤ ꯂꯩꯇ꯭ꯔꯤ, ꯑꯩꯈꯣꯏ ꯑꯋꯥ ꯑꯅꯥ ꯀꯌꯥ ꯑꯃ ꯈꯥꯡꯉꯤ ꯍꯥꯏꯕꯁꯦ ꯑꯩꯈꯣꯏ ꯃꯤꯌꯥꯝꯅ ꯍꯥꯏꯔꯤꯑꯕ꯫ ꯁꯔꯀꯥꯔꯅ ꯁꯥꯟꯇꯤ ꯍꯟꯖꯤꯜꯂꯦ, ꯑꯗꯨ ꯇꯧꯔꯦꯅ ꯍꯥꯏꯕꯅ ꯁꯔꯀꯥꯔꯅ ꯍꯥꯏꯕ ꯃꯗꯨ ꯆꯞ ꯆꯥꯕ ꯄꯥꯎꯈꯨꯝ ꯑꯣꯏꯔꯣꯏ꯫ ꯑꯗꯨꯅ ꯁꯥꯟꯇꯤ ꯍꯟꯖꯤꯟꯅꯕ ꯇꯪꯗꯨ ꯂꯩꯇꯥ ꯐꯤꯕꯝ ꯑꯃ ꯃꯅꯤꯄꯨꯔꯗ ꯂꯩꯅꯕ ꯍꯣꯠꯅꯕꯤꯌꯨ꯫ ꯑꯗꯨꯒꯤ ꯃꯅꯤꯄꯨꯔꯗ ꯑꯩꯈꯣꯏ ꯑꯃꯨꯀꯣꯒꯤ ꯋꯥꯈꯜꯂꯣꯟꯗꯤ ꯂꯝꯗꯝꯁꯤꯗ ꯄꯨꯟꯅ ꯍꯤꯡꯃꯤꯟꯅꯁꯤ, ꯄꯨꯟꯅ ꯆꯥꯎꯈꯠꯃꯤꯟꯅꯁꯤ, ꯄꯨꯟꯅ ꯊꯦꯡꯅꯃꯤꯟꯅꯁꯤ ꯍꯥꯏꯕꯅꯤ꯫ ꯑꯩꯈꯣꯏ ꯈꯠꯅ ꯆꯩꯅꯕ ꯄꯥꯝꯕ ꯅꯠꯇꯦ꯫ ꯑꯗꯨꯅ ꯁꯥꯡꯂꯕ ꯆꯍꯤ ꯀꯌꯥꯁꯤ ꯑꯃꯨꯀꯣꯅ ꯃꯅꯤꯄꯨꯔ ꯏꯟꯇꯤꯒ꯭ꯔꯤꯇꯤ ꯗꯦ ꯄꯥꯡꯊꯣꯛꯇꯅ ꯂꯝꯗꯝꯁꯤꯗ ꯄꯨꯟꯅ ꯈꯨꯟꯗꯥꯃꯤꯟꯅꯔꯤꯕ ꯑꯩꯈꯣꯏ ꯃꯁꯦꯟꯒꯤ ꯃꯔꯛꯇ ꯅꯨꯡꯁꯤ ꯆꯥꯟꯅꯕ ꯄꯨꯔꯛꯁꯤ꯫ ꯑꯩꯈꯣꯏ ꯃꯁꯦꯟ ꯑꯃꯠꯇ ꯑꯣꯏꯅ ꯍꯤꯡꯃꯤꯟꯅꯁꯤ꯫ ꯑꯩꯈꯣꯏ ꯑꯃꯒ ꯑꯃꯒ ꯑꯋꯥ ꯅꯨꯡꯉꯥꯏ ꯍꯪꯉꯁꯤ꯫ ꯍꯧꯈꯤꯕ ꯄꯥꯝꯗꯕ ꯊꯧꯗꯣꯛ, ꯅꯨꯡꯉꯥꯏꯇꯕ ꯊꯧꯗꯣꯛꯇꯣ ꯀꯥꯎꯊꯣꯛꯅꯔꯒ, ꯑꯩꯈꯣꯏ ꯄꯦꯟꯊꯣꯛꯅꯔꯒ, ꯑꯩꯈꯣꯏ ꯇꯪꯗꯨ ꯂꯩꯇꯥꯕ ꯂꯝꯗꯝ ꯑꯃ ꯄꯨꯔꯛꯁꯤ ꯍꯥꯏꯗꯨꯅ ꯑꯩꯈꯣꯏ ꯊꯕꯛ ꯇꯧꯗꯨꯅ ꯂꯥꯛꯄ, ꯑꯄꯤꯜ ꯀꯌꯥ ꯄꯤꯗꯨꯅ ꯂꯥꯛꯑꯒꯁꯨ ꯑꯩꯈꯣꯏ ꯄꯨꯝꯅꯃꯛꯄꯨ ꯌꯥꯆꯤꯜ ꯄꯥꯏꯔꯤꯕ ꯑꯗꯨꯒꯨꯝꯕ ꯚꯥꯔꯠ ꯁꯔꯀꯥꯔꯅ ꯑꯗꯨꯒꯨꯝꯕ ꯗꯤꯚꯤꯖꯟ ꯒꯦꯝ ꯂꯦꯞꯇꯅ ꯁꯥꯟꯅꯕ, ꯀꯥꯡꯂꯨꯞ ꯑꯃꯗꯅ ꯑꯃꯨꯛ ꯍꯥꯏꯖꯤꯟꯕ, ꯀꯥꯡꯂꯨꯞ ꯑꯃꯗꯅ ꯑꯃꯨꯛ ꯍꯥꯏꯖꯤꯜꯂꯒ ꯇꯧꯔ ꯂꯩꯕꯅ ꯃꯅꯤꯄꯨꯔ ꯄꯤꯛꯈ꯭ꯔꯕ ꯂꯩꯕꯥꯛꯁꯦ ꯇꯪꯗꯨ ꯂꯩꯇꯥꯗꯕ ꯐꯤꯕꯝ ꯑꯃ ꯂꯩꯕꯅ ꯑꯩꯈꯣꯏꯒꯤ ꯀꯜꯆꯔꯗ ꯃꯅꯤꯄꯨꯔꯒꯤ ꯌꯥꯝ ꯐꯥꯎꯖꯔꯝꯕ ꯃꯅꯤꯄꯨꯔ, ꯋꯥꯔ ꯀꯜꯆꯔ ꯂꯩꯖꯕ ꯃꯅꯤꯄꯨꯔꯁꯦ ꯉꯁꯤꯗꯤ ꯑꯩꯈꯣꯏꯒꯤ ꯑꯦꯖꯤꯇꯦꯁꯟ ꯀꯜꯆꯔꯒꯤ ꯀꯝꯃꯨꯅꯤꯇꯤ ꯑꯃ ꯑꯣꯏꯅ ꯑꯣꯟꯊꯣꯛꯄꯤꯔꯛꯇꯅ